ꯃꯌꯥꯝꯕꯨ ꯔꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯄꯨꯖꯔꯛꯂꯤꯕ ꯐꯨꯡꯒꯥꯋꯥꯔꯤ ꯑꯁꯤꯒꯤ ꯃꯃꯤꯡꯗꯤ ꯃꯆꯤꯟ ꯃꯅꯥꯎ ꯑꯅꯤꯒꯤ ꯋꯥꯔꯤ꯫ ꯂꯧꯕꯤꯔꯁꯤ ꯃꯆꯤꯟ ꯃꯅꯥꯎ ꯑꯅꯤꯒꯤ ꯋꯥꯔꯤ꯫ ꯊꯥꯏꯅ ꯃꯃꯥꯡꯉꯩꯗ ꯃꯆꯤꯟ ꯃꯅꯥꯎ ꯑꯅꯤꯈꯛ ꯂꯩꯔꯝꯃꯤ꯫ ꯑꯍꯟꯒꯤ ꯃꯃꯤꯡꯅ ꯃꯣꯍꯟ ꯑꯃꯁꯨꯡ ꯃꯅꯥꯎꯒꯤ ꯃꯃꯤꯡꯅ ꯔꯥꯝ ꯀꯧꯏ꯫ ꯃꯣꯍꯟ ꯑꯃꯁꯨꯡ ꯔꯥꯝ ꯃꯈꯣꯏ ꯑꯅꯤ ꯑꯁꯤ ꯄꯣꯛꯃꯤꯟꯅꯩ ꯍꯥꯏꯕ ꯊꯥꯖꯗꯕ ꯃꯈꯩ ꯃꯈꯣꯏ ꯑꯅꯤꯒꯤ ꯄꯨꯛꯅꯤꯡ ꯋꯥꯈꯜ ꯄꯨꯝꯅꯃꯛ ꯌꯥꯝꯅ ꯈꯦꯟꯅꯔꯝꯃꯤ꯫ ꯃꯣꯍꯟ ꯍꯥꯏꯕ ꯑꯁꯤ ꯃꯁꯥꯒꯤ ꯑꯣꯏꯖꯕ ꯌꯥꯝꯅ ꯄꯥꯝꯕ, ꯃꯤꯉꯣꯟꯗ ꯄꯤꯊꯣꯛꯅꯤꯡꯗꯕ ꯑꯃꯁꯨꯡ ꯃꯤꯒꯤ ꯑꯋꯥ ꯑꯅꯥ ꯃꯁꯛ ꯈꯪꯗꯕ ꯃꯤꯁꯛꯅꯤ꯫ ꯑꯗꯨꯒ ꯔꯥꯝꯗꯤ ꯃꯗꯨꯒꯤ ꯑꯣꯟꯅꯕ ꯋꯥꯈꯜꯗ ꯂꯩ꯫ ꯔꯥꯝꯗꯤ ꯈꯔꯗꯪ ꯂꯩꯖꯔꯤꯕ ꯐꯥꯎꯕꯗ ꯃꯤꯒꯤ ꯈꯖꯤꯛꯇꯪ ꯀꯥꯟꯅꯒꯗꯕ ꯂꯩꯔꯕꯗꯤ ꯗꯥꯟ ꯇꯧꯊꯣꯛꯏ꯫ ꯃꯇꯝ ꯈꯔꯒꯤ ꯇꯨꯡꯗ ꯃꯈꯣꯏꯒꯤ ꯃꯄꯥ ꯁꯤꯈꯤꯔꯝꯃꯤ꯫ ꯃꯄꯥꯅ ꯊꯝꯕꯤꯔꯝꯕ ꯂꯟ ꯊꯨꯝ ꯄꯨꯝꯅꯃꯛ ꯃꯣꯍꯟ ꯑꯃꯁꯨꯡ ꯔꯥꯝ ꯃꯆꯤꯟ ꯃꯅꯥꯎ ꯑꯅꯤꯗ ꯇꯪꯈꯥꯏ ꯇꯪꯈꯥꯏ ꯌꯦꯟꯅꯔꯝꯃꯤ꯫ ꯃꯌꯥꯝꯕ ꯑꯍꯟ ꯃꯣꯍꯟꯗꯤ ꯆꯥꯔꯖꯤꯡ ꯇꯧꯗꯕ ꯂꯤꯛꯄ ꯃꯔꯝꯅ ꯅꯣꯡꯃ ꯅꯣꯡꯃꯒꯤ ꯏꯅꯥꯛ ꯈꯨꯟꯕ ꯑꯃꯁꯨꯡ ꯁꯦꯟ ꯄꯥꯏꯕ ꯃꯤ ꯑꯃ ꯑꯣꯏꯔꯛꯂꯝꯃꯤ꯫ ꯃꯍꯥꯛꯇꯤ ꯑꯆꯧꯕ ꯏꯪꯈꯣꯜ ꯑꯃꯗ ꯆꯦꯛꯀꯤ ꯌꯨꯝ ꯆꯥꯎꯅ ꯐꯖꯅ ꯁꯥꯗꯨꯅ ꯑꯋꯥꯠ ꯑꯄꯥ ꯂꯩꯇꯅ ꯃꯅꯥꯏ ꯃꯁꯟꯅ ꯏꯀꯣꯏ ꯀꯣꯏꯁꯤꯟꯗꯨꯅ ꯅꯨꯡꯉꯥꯏꯅ ꯂꯩꯔꯝꯃꯤ꯫ ꯑꯗꯨꯒ ꯃꯅꯥꯎ ꯅꯨꯄꯥ ꯔꯥꯝꯗꯤ ꯃꯤꯒꯤ ꯑꯋꯥ ꯑꯅꯪꯒꯤ ꯃꯇꯦꯡ ꯄꯥꯡꯕ ꯑꯃꯁꯨꯡ ꯃꯤꯉꯣꯟꯗ ꯗꯥꯟ ꯇꯧꯊꯣꯛꯄꯅ ꯃꯍꯥꯛꯀꯤ ꯂꯩꯖꯔꯝꯕ ꯃꯔꯟ ꯃꯊꯨꯝ ꯄꯨꯝꯅꯃꯛ ꯂꯣꯏꯈꯤꯔꯝꯃꯤ꯫ ꯃꯍꯥꯛ ꯂꯥꯏꯔꯕ ꯃꯤ ꯑꯃ ꯑꯣꯏꯗꯨꯅ ꯏꯪꯈꯣꯜ ꯃꯆꯦꯠ ꯑꯃꯗ ꯁꯦꯒꯥꯏꯔꯕ ꯈꯥꯡꯄꯣꯛꯁꯪ ꯃꯆꯥ ꯑꯃ ꯈꯟꯗꯨꯅ ꯌꯥꯝꯅ ꯋꯥꯅ ꯂꯦꯜꯂꯝꯃꯤ꯫ ꯃꯌꯥꯝꯕ ꯑꯍꯟ ꯃꯣꯍꯟꯅ ꯂꯥꯏꯔꯕ ꯃꯅꯥꯎ ꯅꯨꯄꯥ ꯔꯥꯝꯕꯨ ꯃꯇꯦꯡ ꯄꯤꯕꯗꯤ ꯂꯥꯏꯔꯗꯨꯅ ꯍꯟꯅ ꯐꯥꯎꯕ ꯌꯦꯡꯕꯤꯔꯝꯗꯦ꯫ ꯑꯁꯨꯝ ꯇꯧꯗꯨꯅ ꯔꯥꯝ ꯌꯥꯝꯅ ꯋꯥꯅ ꯄꯨꯟꯁꯤ ꯂꯦꯜꯂꯝꯃꯤ꯫ ꯅꯣꯡꯃ ꯑꯌꯨꯛ ꯑꯉꯟꯕ ꯑꯃ ꯔꯥꯝꯅ ꯃꯍꯥꯛꯀꯤ ꯈꯥꯡꯄꯣꯛꯀꯤ ꯊꯣꯡꯖꯤꯟꯗ ꯐꯝꯗꯨꯅ ꯂꯩꯔꯤꯉꯩꯗ ꯏꯈꯪ ꯈꯪꯍꯧꯗꯅ ꯎꯆꯦꯛ ꯃꯆꯥ ꯑꯃ ꯃꯍꯥꯛꯀꯤ ꯏꯪꯈꯣꯜ ꯃꯅꯨꯡꯗ ꯆꯪꯂꯛꯂꯝꯃꯤ꯫ ꯎꯆꯦꯛ ꯃꯆꯥ ꯑꯗꯣ ꯃꯁꯥ ꯌꯥꯝꯅ ꯁꯣꯟꯅ ꯎꯔꯝꯃꯤ꯫ ꯔꯥꯝꯅ ꯎꯆꯦꯛ ꯃꯆꯥ ꯑꯗꯣ ꯅꯤꯡꯊꯤꯅ ꯄꯝꯈꯠꯄꯤꯔꯝꯃꯤ ꯑꯃꯁꯨꯡ ꯃꯁꯥ ꯅꯥꯝꯃ ꯁꯥꯊꯤꯅ ꯁꯣꯛꯄ ꯑꯃꯗꯤ ꯇꯦꯛꯄ ꯎꯔꯝꯃꯤ꯫ ꯃꯍꯥꯛꯅ ꯑꯁꯣꯛꯄ ꯃꯁꯥ ꯑꯗꯣ ꯅꯤꯡꯊꯤꯅ ꯍꯤꯗꯥꯛ ꯂꯥꯡꯊꯛ ꯇꯧꯗꯨꯅ ꯐꯤꯅ ꯄꯨꯟꯁꯤꯟꯕꯤꯔꯝꯃꯤ꯫ ꯎꯆꯦꯛ ꯑꯗꯨ ꯔꯥꯝꯅ ꯌꯥꯝꯅ ꯂꯨꯅ ꯆꯥꯟꯅ ꯇꯧꯗꯨꯅ ꯄꯤꯖ ꯄꯤꯊꯛ ꯇꯧꯔꯝꯃꯤ ꯑꯗꯨꯒ ꯅꯨꯡꯉꯥꯏꯅ ꯄꯣꯊꯥꯐꯝꯁꯨ ꯄꯤꯔꯝꯃꯤ꯫ ꯃꯇꯝ ꯈꯔ ꯂꯩꯔꯒ ꯎꯆꯦꯛ ꯃꯆꯥ ꯑꯗꯨ ꯅꯥꯕ ꯐꯔꯝꯃꯤ꯫ ꯔꯥꯝꯅ ꯎꯆꯦꯛ ꯃꯆꯥ ꯑꯗꯨꯒ ꯃꯈꯣꯏ ꯑꯅꯤ ꯌꯥꯝꯅ ꯆꯥꯟꯅꯕ ꯃꯔꯨꯞ ꯑꯣꯏꯔꯛꯂꯦ꯫ ꯔꯥꯝꯅ ꯎꯆꯦꯛ ꯃꯆꯥ ꯑꯁꯤꯕꯨ ꯅꯨꯡꯁꯤꯕꯅ ꯄꯥꯏꯈꯤꯍꯟꯅꯤꯡꯗ꯭ꯔꯦ꯫ ꯑꯗꯨꯕꯨ ꯄꯥꯏꯖꯈ꯭ꯔꯕꯗꯤ ꯃꯍꯥꯛꯀꯤ ꯃꯅꯤꯡ ꯃꯈꯥ ꯇꯝꯖꯒꯅꯤ ꯍꯥꯏꯅ ꯈꯜꯂꯝꯃꯤ꯫ ꯅꯣꯡꯃꯗꯤ ꯎꯆꯦꯛ ꯃꯆꯥ ꯑꯗꯣ ꯃꯁꯥ ꯄꯨꯡꯐ ꯐꯔꯗꯨꯅ ꯄꯥꯏꯊꯣꯛꯈꯤꯔꯝꯃꯤ꯫ ꯅꯨꯃꯤꯠ ꯈꯔꯅꯤꯒꯤ ꯇꯨꯡꯗ ꯎꯆꯦꯛ ꯃꯆꯥ ꯑꯗꯣ ꯃꯆꯤꯟꯗ ꯀꯔꯤꯒꯨꯝꯕ ꯑꯆꯧꯕ ꯃꯔꯨ ꯈꯔ ꯎꯝꯂꯗꯨꯅ ꯑꯃꯨꯛ ꯍꯟꯅ ꯔꯥꯝꯒꯤ ꯈꯥꯡꯄꯣꯛꯁꯪꯗ ꯄꯥꯏꯁꯤꯜꯂꯛꯂꯦ꯫ ꯃꯍꯥꯛꯅ ꯃꯔꯨꯁꯤꯡ ꯑꯗꯣ ꯅꯤꯡꯊꯤꯅ ꯃꯍꯥꯛꯀꯤ ꯏꯪꯈꯣꯜꯗ ꯊꯥꯖꯤꯜꯂꯨꯔꯦ꯫ ꯏꯁꯤꯡꯅꯆꯤꯡꯕ ꯆꯥꯏꯗꯨꯅ ꯊꯨꯅ ꯍꯧꯅꯕ ꯍꯣꯠꯅꯖꯔꯦ꯫ ꯅꯨꯃꯤꯠ ꯅꯤꯅꯤ ꯍꯨꯝꯅꯤꯒꯤ ꯃꯇꯨꯡꯗ ꯃꯔꯨ ꯑꯗꯨ ꯄꯣꯈꯥꯏꯔꯗꯨꯅ ꯐꯖꯔꯕ ꯇꯔꯕꯨꯖ ꯄꯥꯝꯕꯤ ꯑꯣꯏꯅ ꯍꯧꯒꯠꯂꯛꯂꯦ꯫ ꯅꯣꯡꯃ ꯅꯣꯡꯃꯒꯤ ꯑꯁꯨꯝ ꯆꯥꯎꯈꯠꯂꯛꯇꯨꯅ ꯃꯄꯥꯟ ꯁꯥꯠꯂꯛꯂꯦ, ꯃꯍꯩ ꯌꯥꯜꯂꯛꯂꯦ꯫ ꯊꯥ ꯈꯔꯒꯤ ꯃꯅꯨꯡꯗ ꯅꯤꯡꯊꯤꯅ ꯍꯩꯖꯤꯡ ꯐꯥꯔꯛꯂꯦ꯫ ꯃꯄꯨꯡ ꯐꯥꯔꯕ ꯃꯇꯝꯗ ꯂꯥꯏꯔꯔꯕ ꯔꯥꯝꯅ ꯆꯥꯎꯔꯕ ꯑꯃꯁꯨꯡ ꯁꯥꯡꯂꯕ ꯇꯔꯕꯨꯖ ꯃꯌꯥꯝ ꯑꯗꯣ ꯈꯥꯏꯗꯣꯛꯇꯨꯅ ꯌꯦꯡꯕꯗ ꯏꯔꯪ ꯏꯔꯪ ꯂꯪꯕ ꯃꯤꯠ ꯊꯛꯅ ꯐꯖꯔꯕ ꯂꯩꯉꯣꯏ ꯄꯤꯛ ꯄꯤꯛ ꯊꯟꯅ ꯌꯥꯎꯔꯝꯕ ꯎꯕꯗ ꯔꯥꯝ ꯉꯛꯄꯒꯤ ꯄꯟꯗꯣꯝ ꯂꯣꯝꯈ꯭ꯔꯦ꯫ ꯑꯔꯪꯕ ꯃꯀꯨꯞꯁꯤꯡ ꯑꯗꯨ ꯁꯅꯥ ꯑꯣꯏꯔꯝꯗꯨꯅ ꯃꯍꯥꯛꯅ ꯈꯥꯎ ꯃꯌꯥꯝꯗ ꯍꯥꯟꯖꯤꯜꯂꯒ ꯀꯩꯊꯦꯜꯗ ꯄꯨꯗꯨꯅ ꯌꯣꯟꯊꯣꯛꯂꯦ꯫ ꯔꯥꯝ ꯁꯦꯟ ꯌꯥꯝꯅ ꯐꯪꯂꯦ, ꯑꯆꯧꯕ ꯂꯧ ꯏꯪꯈꯣꯜ ꯂꯩꯁꯤꯜꯂꯦ ꯑꯃꯁꯨꯡ ꯐꯖꯔꯕ ꯆꯦꯛꯀꯤ ꯗꯣꯂꯥꯟ ꯁꯥꯒꯠꯇꯨꯅ ꯅꯨꯡꯉꯥꯏꯅ ꯄꯥꯜꯂꯦ꯫ ꯈꯪꯍꯧꯗꯅ ꯔꯥꯝꯅ ꯏꯅꯥꯛ ꯈꯨꯜꯂꯛꯄ ꯑꯃꯁꯨꯡ ꯅꯨꯡꯉꯥꯏꯔꯛꯄꯒꯤ ꯄꯥꯎ ꯑꯁꯤ ꯃꯌꯥꯝꯕ ꯑꯍꯟ ꯃꯣꯍꯟꯒꯤ ꯅꯥꯀꯣꯡ ꯌꯧꯈ꯭ꯔꯦ꯫ ꯃꯍꯥꯛꯅ ꯃꯅꯥꯎꯒꯤ ꯃꯐꯝꯗ ꯆꯠꯇꯨꯅ ꯀꯔꯝꯅ ꯈꯪꯍꯧꯗꯅ ꯑꯁꯨꯛ ꯌꯥꯝꯅ ꯊꯨꯅ ꯏꯅꯥꯛ ꯈꯨꯜꯂꯛꯂꯤꯕꯅꯣ ꯍꯥꯏꯅ ꯃꯔꯝ ꯍꯪꯂꯝꯃꯤ꯫ ꯔꯥꯝꯅ ꯃꯌꯥꯝꯕꯒꯤ ꯃꯐꯝꯗ ꯑꯈꯥꯛꯄ ꯂꯩꯇꯅ ꯎꯆꯦꯛꯀ ꯃꯍꯥꯛꯀ ꯃꯈꯣꯏ ꯑꯅꯤꯒꯤ ꯃꯔꯛꯇ ꯊꯣꯛꯈꯤꯕ ꯊꯧꯗꯣꯛ ꯄꯨꯝꯅꯃꯛ ꯇꯝꯖꯈꯤ꯫ ꯃꯗꯨ ꯇꯥꯕꯗ ꯃꯣꯍꯟ ꯉꯛꯄꯅ ꯈꯝ ꯊꯦꯡꯂꯝꯃꯤ ꯑꯃꯁꯨꯡ ꯀꯂꯛ ꯃꯤꯍꯧꯕꯒꯤ ꯃꯩꯆꯥꯛꯅ
mahakki thamoida ngamkhai leitana sakhlakle. Mahaksu manau nupagi matawgumna ucheki matengna ina khunba pamlame. Kalak maina sakraduna Mohanna numit nini humni masa tekpa uchek thiba koichat chalakle. Adubu mafam kaidasu phangba marei khidre. Mamai thangda mahakna upaya ma putholakle. Mahakna mahakki manai singda uchek macha ama pharaga masa thideu. Aduga mahakki yumgi thong manungda langsilla u haina yathang pirame. Mahakna haikhiba adumak manai singna taure. Hunjilakliba uchek masa tekpa ado manau nupana tawbagumna. Ningthina khungatluduna thawjan haibagi wahai kaya haiduna. Atekpa masa ado hidak langthak tawduna ningthina phi machena punsinbire. Hauraba chana thaknaba amasung nungairaba phamung sembiduna uchek adu thambire. Uchek adu masa pharakpa uraduna pairo aduga tarabus maru puraktuna thuna halau. Asumna hanna hairei. Nomadi uchek adu paithokhirame. Mohan uchek halakpa ngaibada leifam safam khangdre. Numit ninigi matungda uchek adu machinda achouba maru khara sikladuna halakle. Mohan nungaibagi pandom longkhre. Mahakna maru adu lauraduna yamna seksinna thare. Amasung isingna singba chairaduna haunaba hotnajare. Mahakki hotnajamanna maru adu pokhairaduna maton chonglakle. Nongmagi saukhalakduna mapan salakle mahai yalakle. Haijing pharaba matamda karam sauraba amasung kalak sauraba Mohanna singjang amana panbi adu yanthatle. Aduga mahai adu khoktoklame. Napu machu manba leingoi sing ado mahakna thawai nungaina amasung pukning sangna yenglame. Leingoi sing ado machu tabu sana manjabane. Sana makti natlamdre. Khangaudana leingoi sing aduna tarabus manungdagi atik akham leitana zara zara patholaktuna tholaklame. Awabadi tholakliba leingoi sing aduna mabuk phatraba kalak chauraba minungsi khangdraba Mohangi chauraba dolan phajaraba lau ingkhon lanthum amasung manai masan pumnamak thumjinkhre. Mohangi leijaramba pumnamak pungmang mangkhre. Mayamna nungsibiduna wari asibu like tawbiramo. Anauba nungairaba phunga wari kaya leptana amuk puzarakhige. Ngasigi oinadi kainarase.